ꯏꯆꯦꯅ ꯁ꯭ꯇꯦꯇꯁ ꯊꯝꯅꯕ꯫ ꯀꯣꯟꯅꯔꯣꯏ ꯍꯥꯏꯗꯅ ꯀꯣꯝꯄꯥꯛꯇ ꯑꯣꯏꯅ ꯍꯦꯛꯇ ꯇꯧꯖꯔꯦ ꯁꯤꯡꯖꯨꯁꯦ꯫ ꯑꯗꯨꯕꯨ ꯋꯥꯀꯤꯡ ꯆꯦꯟ ꯆꯠꯈ꯭ꯔꯤꯖꯥꯠꯂꯥ? ꯋꯥꯀꯤꯡꯁꯨ ꯂꯩꯍꯧꯗꯦ ꯍꯥꯏꯕ꯫ ꯑꯩꯅ ꯑꯩ ꯐꯤ ꯂꯣꯟꯕꯗꯩꯅꯦ, ꯏꯄꯥ, ꯑꯩꯈꯣꯏ ꯕꯥꯗꯤꯅꯦ꯫ ꯃꯆꯤꯟꯁꯦ ꯄꯤꯛꯇ꯭ꯔꯨ ꯄꯤꯛꯑꯦꯕ꯫ ꯍꯧꯖꯤꯛ ꯏꯁꯤꯡ ꯆꯥꯏꯒꯗꯧꯔꯦ꯫ ꯍꯥꯏ ꯑꯦꯕ꯭ꯔꯤꯋꯥꯟ꯫ ꯑꯩ ꯂꯨꯁꯨ ꯀꯣꯛꯑꯦ꯫ ꯂꯨꯒꯁꯨ ꯂꯣꯏ ꯀꯣꯛꯊꯣꯛꯑꯦ꯫ ꯍꯥꯏꯗꯤ ꯑꯩꯈꯣꯏ ꯚꯤꯗꯤꯑꯣ ꯅꯝꯗꯕ ꯀꯨꯏꯔꯦꯕ꯫ ꯍꯥꯏꯗꯤ ꯑꯩꯈꯣꯏ ꯕꯥꯗꯣ ꯂꯩꯇꯕꯒꯤ ꯅꯝꯗꯕꯅꯦꯕꯀꯣ꯫ ꯑꯗ ꯂꯨꯒꯁꯦ ꯀꯣꯛꯊꯣꯛꯑꯦ꯫ ꯑꯗꯣ ꯏꯪꯈꯣꯜꯗ ꯏꯁꯤꯡ ꯆꯥꯏꯁꯦ ꯀꯨꯝꯃꯛꯄꯅꯦ ꯍꯧꯖꯤꯛꯁꯦ ꯃꯣꯔꯣꯛꯇ꯫ ꯑꯗꯩꯗ ꯃꯤꯃꯤꯒ ꯑꯗꯩ ꯄꯟꯖꯥꯕꯤ ꯇꯔꯀꯥꯒ ꯇꯧꯔꯒ ꯆꯥꯁꯦꯅ ꯇꯧꯔꯤꯕꯀꯣ꯫ ꯑꯗꯨ ꯌꯦꯡꯁꯦ꯫ ꯉꯁꯤ ꯑꯩꯈꯣꯏꯅ ꯆꯥꯗꯣꯏꯁꯦ ꯍꯤꯡꯒꯣꯜꯗ ꯑꯩꯈꯣꯏꯒꯤ ꯁꯤꯡꯖꯨ ꯆꯥꯗꯣꯏꯅꯦ ꯀꯩꯅꯣꯒ꯫ ꯁꯤꯗ ꯂꯩꯔꯦ꯫ ꯃꯣꯔꯣꯛ ꯁꯤꯗ ꯂꯩꯔꯦ꯫ ꯂꯦꯇꯁ ꯁꯤꯗ ꯂꯩꯔꯦ꯫ ꯁꯤꯅ ꯂꯥꯁꯇ ꯀꯣꯠꯅꯕ꯫ ꯁꯤ ꯂꯣꯏꯔꯅꯤ꯫ ꯆꯥꯔꯁꯤ꯫ ꯃꯣꯔꯣꯛ ꯑꯇꯦꯛꯄ ꯆꯥꯝꯊꯣꯛꯈ꯭ꯔꯁꯤ꯫ ꯆꯥꯝꯗꯁꯨ ꯌꯥꯕꯅꯦ, ꯑꯗꯣ ꯚꯤꯗꯤꯑꯣ ꯅꯝꯕꯩ ꯆꯥꯝꯕꯅꯦ꯫ ꯑꯗꯨꯗꯤ ꯌꯥꯝ ꯃꯣꯠ ꯃꯣꯠ ꯆꯥꯕꯅꯤ ꯀꯩꯅꯣ꯫ ꯁꯣꯏꯖꯔꯦ ꯍꯧꯖꯤꯛ꯫ ꯁꯣꯏꯖꯔꯦ ꯀꯥꯏ꯫ ꯑꯃꯨꯛ ꯂꯣꯏꯖꯔꯅꯤ꯫ ꯂꯣꯏꯔꯦ ꯍꯧꯖꯤꯛ꯫ ꯁꯤ ꯍꯣꯔꯦꯟ ꯀꯣꯟꯅ ꯍꯥꯞꯁꯤꯀꯣ꯫ ꯑꯥꯎ꯫ ꯅꯪꯒꯤꯗꯣ ꯆꯪꯁꯤꯜꯂꯛꯀꯅꯨ꯫ ꯂꯣꯏ ꯇꯥꯔꯦ, ꯁꯤ ꯄꯤꯛꯇ꯭ꯔꯨ ꯄꯤꯛꯑꯦ ꯍꯥꯏꯕ ꯁꯤ ꯀꯣꯟꯁꯦ꯫ ꯍꯥꯏꯗꯣꯛꯑꯝꯃꯦ, ꯁꯤꯗ ꯍꯥꯏꯗꯣꯛꯑꯝꯃꯦ ꯏꯕꯨꯡꯉꯣ꯫ ꯁꯤ ꯑꯁꯦꯡꯕ꯭ꯔꯣ? ꯑꯐꯕꯅꯦꯕ꯫ ꯑꯣꯀꯦ, ꯑꯗꯨ ꯌꯥꯔꯦ, ꯃꯥ ꯇꯥꯏꯁꯦ꯫ ꯁꯤ ꯍꯥꯟꯅ, ꯑꯁ, ꯒꯟꯗꯥ꯫ ꯊꯥꯖꯗ꯭ꯔ ꯃꯥꯜꯂꯦ꯫ ꯑꯩꯅ ꯑꯐꯦꯡꯕꯅꯦ ꯍꯥꯏꯕꯁꯦ ꯌꯥꯝ ꯊꯥꯖꯗ꯭ꯔꯕ ꯃꯥꯜꯂꯦ꯫ ꯇꯩꯊꯣꯛ, ꯇꯩꯊꯣꯛ꯫ ꯉꯥꯏꯈꯣ, ꯉꯥꯏꯈꯣ, ꯁꯤ ꯂꯧꯊꯣꯛꯈ꯭ꯔꯣ, ꯑꯗꯨ ꯂꯧꯊꯣꯛꯈ꯭ꯔꯁꯦ꯫ ꯁꯤ ꯆꯟꯗꯗꯅ ꯀꯣꯝꯄꯥꯛꯇ ꯇꯣꯠꯇꯣꯔꯦ ꯍꯧꯖꯤꯛ ꯁꯤꯡꯖꯨꯁꯦ꯫ ꯌꯥꯔꯦ, ꯌꯥꯔꯦ, ꯌꯥꯔꯦ꯫ ꯇꯤꯟ ꯑꯃ ꯌꯨꯕ꯭ꯔꯥ? ꯀꯗꯥꯏꯗ ꯇꯤꯟꯅꯣ? ꯂꯩꯁꯥꯕꯤ ꯉꯥꯛꯇꯅꯦ ꯑꯩꯈꯣꯏꯗꯤ꯫ ꯄꯍꯥꯔꯤꯒꯤ ꯂꯩꯁꯥꯕꯤ꯫ ꯆꯤꯡꯒꯤ ꯏꯆꯜ ꯑꯃ ꯇꯧꯕꯗꯣ ꯈꯪꯕ꯭ꯔꯥ? ꯑꯗꯨꯗꯣ ꯄꯤꯔꯛꯈꯣ꯫ ꯁꯤꯁꯦ ꯖꯒꯥ ꯑꯝꯇꯪꯒ ꯅꯣꯏꯕ ꯑꯣꯏꯇꯥꯔꯗꯤ ꯍꯦꯟꯅ ꯐꯒꯅꯤ꯫ ꯌꯦ ꯂꯦꯇꯦꯁ꯭ꯠꯅꯦꯀꯣ꯫ ꯍꯤꯟꯗꯤꯒꯤ ꯃꯁꯇꯔ ꯔꯥꯅꯤꯅꯦ꯫ ꯃꯁꯔꯨꯝꯁꯦ ꯆꯠꯇ꯭ꯔꯦꯅ ꯑꯃꯨꯛ ꯀꯟꯊꯣꯛꯏꯅꯦ꯫ ꯏꯕꯨꯡ, ꯍꯦꯟꯅ ꯃꯣꯠꯍꯟꯕꯩ ꯊꯕꯛꯀꯤ ꯀꯩꯅꯣ ꯇꯧ, ꯃꯆꯨꯝ ꯀꯟꯊꯣꯛꯄꯗ ꯂꯣꯏꯅ ꯌꯥꯎꯈꯤꯗꯣꯔꯦ꯫ ꯁꯨꯗꯣꯛ ꯊꯝꯃꯕꯣꯔꯦ, ꯑꯩꯈꯣꯏ ꯁꯤꯗ꯫ ꯂꯣꯏꯗꯣꯔꯦ ꯍꯧꯖꯤꯛ꯫ ꯊꯥꯎ ꯑꯃ ꯇꯥꯔꯦ꯫ ꯋꯥꯎ꯫ ꯕ꯭ꯔꯣ, ꯋꯦꯠ꯫ ꯇꯤꯜꯍꯧꯗꯨꯗꯤ ꯀꯩꯅꯣꯒ ꯆꯞ ꯃꯥꯟꯅꯔꯦ꯫ ꯍꯥꯎꯕꯗꯤ ꯃꯥꯟꯗꯦ ꯅꯪꯒꯤ꯫ ꯁꯤꯗ ꯍꯥꯎꯇ꯭ꯔꯗꯤꯕꯣ꯫ ꯕꯔꯥꯛꯀ ꯀꯩꯅꯣꯒ꯫ ꯑꯩꯅ ꯑꯩ ꯃꯇꯥꯏ ꯑꯃ ꯍꯥꯟꯅ ꯂꯣꯏꯔꯒ ꯂꯣꯏꯁꯜꯂꯣ ꯍꯥꯏꯕ꯫ ꯐꯖꯅ ꯊꯣꯡꯉ ꯌꯦꯟꯗꯣ ꯅꯝꯅꯕ꯫ ꯍꯥꯎꯋꯦ꯫ ꯃꯆꯨꯗꯤ ꯐꯖꯗꯦ꯫ ꯇꯤꯜꯍꯧ ꯉꯥꯛꯇ꯫ ꯇꯤꯜꯍꯧ ꯍꯦꯟꯅ ꯌꯥꯝꯃꯦ꯫ ꯁꯤ ꯐꯣꯇꯣ ꯀꯥꯞꯊꯣꯛꯄ ꯌꯥꯏ, ꯁꯤ ꯑꯃꯅ ꯁ꯭ꯇꯦꯇꯁ ꯊꯝꯅꯕ꯫ ꯃꯨꯛꯕꯥꯡ ꯚꯤꯗꯤꯑꯣ ꯅꯝꯒꯦ ꯉꯁꯤꯗꯤ꯫ ꯃꯤꯁꯦ ꯌꯥꯝꯅ ꯑꯆꯧꯕ ꯉꯥꯛꯇꯅꯤꯅ ꯐꯤꯕꯝ ꯆꯥꯗ꯭ꯔꯤ꯫ ꯀꯣꯟꯅꯔꯣꯏ ꯍꯥꯏꯗꯨꯅ ꯀꯣꯝꯄꯥꯛꯇ ꯑꯣꯏꯅ ꯍꯦꯛꯇ ꯇꯧꯖꯔꯦ ꯁꯤꯡꯖꯨꯁꯦ꯫ ꯑꯍꯥꯟꯕꯩ ꯆꯥꯛꯈꯨꯝꯁꯤ ꯏꯆꯤꯟ ꯏꯅꯥꯎ꯫ ꯏꯅꯥꯎ ꯃꯌꯥꯝ ꯍꯥꯏꯌꯣ꯫ ꯏꯅꯥꯎ ꯃꯌꯥꯝ꯫ ꯆꯥꯕ ꯌꯥꯔꯕ ꯍꯥꯏꯁꯦ? ꯌꯥꯔꯦ꯫ ꯃꯥꯏꯁꯦ ꯂꯣꯏꯕ ꯂꯣꯏꯗ꯭ꯔꯤꯕꯒ ꯃꯥꯜꯂꯦ ꯋꯥꯅꯤ꯫ ꯑꯦ, ꯁꯤꯗ ꯂꯣꯏ꯫ ꯅꯨꯡꯉꯥꯏꯇꯦ ꯍꯥꯏꯕ꯫ ꯉꯔꯥꯡ ꯆꯥꯏꯌꯦ꯫ ꯑꯩꯈꯣꯏ ꯅꯅꯥꯎꯅ ꯁꯨꯔꯝꯕ꯫ ꯑꯩꯒꯤ ꯏꯕꯨꯡꯉꯣꯗꯨꯕꯨ ꯋꯥꯀꯤꯡ ꯆꯦꯟ ꯆꯠꯈ꯭ꯔꯖꯥꯠꯂꯥ? ꯋꯤꯀꯦꯟꯁꯨ ꯂꯩꯍꯧꯗꯦ ꯍꯥꯏꯕ꯫ ꯆꯥꯅꯤꯡꯉꯦ ꯎꯆꯤꯟꯅꯥꯗꯣ ꯑꯩꯗꯤ꯫ ꯃꯥꯜꯂꯦꯕ꯫ ꯎꯆꯤ ꯃꯅꯥ ꯍꯥꯏꯕꯗꯣ ꯍꯪꯒꯣꯏꯔꯤꯕ ꯑꯩꯁꯦ꯫ ꯖꯟ ꯖꯟꯁꯨ ꯂꯥꯎꯏ꯫ ꯎꯆꯤ ꯃꯅꯥ ꯍꯥꯏꯕ ꯀꯩꯗꯧꯒꯦ? ꯌꯥꯅꯦ꯫ ꯃꯥꯗꯣ ꯁꯤꯡꯂꯤ ꯆꯠꯄꯩ ꯑꯗꯨꯃꯥꯏꯅ ꯃꯔꯤ ꯃꯔꯤꯒ ꯇꯧꯋꯤꯉꯣ꯫ ꯑꯗꯨꯗ ꯆꯟꯕꯗꯣ ꯌꯥꯎꯋꯦꯕ ꯃꯤꯒꯤ꯫ ꯑꯗꯣ ꯑꯩꯈꯣꯏꯕꯨꯗꯤ ꯎꯆꯤꯅꯥ ꯌꯥꯝ ꯄꯥꯝꯃꯦ꯫ ꯀꯥꯟꯁꯦꯌꯥꯅꯤ ꯀꯩꯅꯣ ꯍꯥꯏꯁꯦ? ꯄꯥꯝꯗꯦ꯫ ꯀꯩꯅꯣ ꯆꯦꯡꯒꯨꯝꯒꯨꯝꯕꯗꯤ ꯍꯥꯎꯋꯦꯕꯀꯣ, ꯑꯗꯨ ꯎꯆꯤꯅꯥꯗꯤ ꯍꯪꯒꯣꯏꯌꯦꯕ, ꯎꯆꯤ ꯃꯅꯥ ꯍꯥꯏꯕꯗꯨꯗ꯫ ꯆꯦꯡꯒꯨꯝ ꯌꯥꯝ ꯌꯣꯜꯍꯧꯋꯦ ꯉꯔꯥꯡ꯫ ꯊꯨꯝꯕꯗꯣ꯫ ꯑꯅꯨꯁꯤꯌꯥ꯫ ꯑꯅꯨꯄꯃꯥ ꯃꯃꯤꯡ ꯑꯣꯟꯅꯕꯅꯦꯕ꯫ ꯑꯣ, ꯑꯅꯨꯄꯃꯥ ꯀꯧꯕꯁꯨ ꯌꯥꯎꯕ꯭ꯔꯥ? ꯃꯆꯦꯅ ꯑꯅꯨꯄꯃꯥ꯫ ꯑꯩꯈꯣꯏꯗ ꯑꯣꯟꯅꯕꯅꯦꯕ꯫ ꯑꯣ, ꯑꯅꯨꯄꯃꯥ ꯀꯧꯕꯁꯨ ꯌꯥꯎꯕ꯭ꯔꯥ? ꯃꯆꯦꯅ ꯑꯅꯨꯄꯃꯥ꯫ ꯑꯩꯈꯣꯏꯗ ꯐꯖꯅ꯫ ꯀꯩꯅꯣ ꯃꯧꯔꯥ? ꯃꯆꯤꯟꯁꯦ ꯄꯤꯛꯇ꯭ꯔꯨ ꯄꯤꯛꯑꯦꯕ꯫ ꯁꯥꯕꯅꯦ꯫ ꯁꯥꯏ꯫ ꯑꯁꯥꯕ ꯌꯥꯎꯏ, ꯁꯥꯗꯕ ꯌꯥꯎꯏ ꯁꯤꯗ꯫ ꯑꯅꯝꯕꯅ ꯁꯥꯏ꯫ ꯌꯥꯝ ꯄꯤꯛ ꯄꯤꯛ ꯆꯥꯁꯤ ꯅꯨꯡꯉꯥꯏꯕ ꯃꯥꯅ ꯆꯥꯕꯗ꯫ ꯅꯣꯂꯤꯗꯤ ꯀꯩꯅꯣ, ꯐꯤꯂꯝ ꯀꯨꯝꯃꯤꯗ꯭ꯔꯥ? ꯐꯤꯂꯝ ꯉꯥꯛꯇ ꯉꯥꯏꯍꯧꯔꯦ꯫ ꯆꯥꯋꯣ꯫ ꯐꯤꯂꯝ ꯉꯥꯛꯇ ꯉꯥꯏꯍꯧꯔꯦ, ꯆꯥꯛ꯫ ꯀꯩꯌꯣ? ꯇꯧꯕꯁꯨ ꯅꯨꯡꯁꯤꯕꯅꯤꯅ꯫ ꯂꯩ ꯍꯥꯏꯔꯣ? ꯂꯥꯏ ꯈꯨꯗꯤꯡꯗꯤ ꯆꯥꯗ꯭ꯔꯥ ꯍꯥꯏꯁꯦ? ꯑꯩꯈꯣꯏ ꯐꯥꯁꯨ ꯀꯣꯡꯄꯥꯛꯇ ꯆꯥꯗꯤ ꯆꯥꯟꯅꯗꯦꯀꯣ꯫ ꯀꯣꯡꯄꯥꯛꯇ ꯆꯥꯗꯤ ꯆꯥꯅꯩ, ꯁꯨꯃꯥꯏ, ꯁꯤꯒꯨꯝꯕ ꯀꯣꯡꯄꯥꯛꯇ ꯆꯥꯅꯩ꯫ ꯉꯁꯤ ꯆꯥꯅꯈ꯭ꯔꯕ, ꯆꯥꯅꯔ ꯇꯨꯏꯁꯟ ꯆꯠꯈꯤꯅꯦ꯫ 12 ꯈꯛꯇꯪ ꯍꯜꯂꯛꯄꯗꯣ꯫ ꯀꯨꯝꯃꯨꯅ ꯐꯣꯟ ꯇꯧ ꯇꯧꯔꯛꯇꯅ꯫ ꯀꯥꯏꯗ ꯁꯦꯝꯗꯣꯏꯅꯣ? ꯁꯃꯣꯟꯗ꯫ ꯁꯨꯃꯥꯏꯅ ꯆꯥꯅ ꯃꯤꯃꯤ ꯈꯤꯇꯪ ꯑꯣꯏꯔꯝꯅꯤꯗ ꯃꯣꯏꯗꯤ꯫ ꯃꯣꯏꯗꯤ ꯑꯗꯨ ꯑꯣꯏꯔꯁꯨ ꯃꯌꯥꯝ ꯄꯨꯂꯞ ꯆꯥꯝꯕ ꯉꯥ ꯅꯍꯥꯟꯒꯤꯗꯣ ꯀꯩꯕ? ꯑꯩꯈꯣꯏꯅ ꯍꯦꯛꯎꯕꯗꯣ꯫ ꯈꯪꯕ꯭ꯔꯣ? ꯇꯨꯅꯤꯡꯈꯣꯛ꯫ ꯇꯨꯅꯤꯡꯈꯣꯛ ꯍꯥꯞꯄꯦ꯫ ꯃꯣꯔꯣꯛ ꯑꯇꯦꯛꯄ ꯑꯃꯒ ꯍꯥꯞꯀꯦꯁꯦ꯫ ꯑꯩꯈꯣꯏ ꯃꯥꯗꯣ ꯃꯊꯟꯇ ꯏꯃꯨꯡꯗ ꯂꯩ ꯅꯨꯡꯉꯥꯏꯔꯝꯃꯔꯣꯏ꯫ ꯑꯗꯨ ꯂꯥꯛꯑꯣ ꯍꯥꯏꯔꯝꯃꯗ꯭ꯔꯣ? ꯌꯨꯝꯗ ꯃꯊꯟ ꯂꯩꯔꯝꯃꯗꯤ ꯅꯨꯡꯉꯥꯏꯇꯦꯅꯦ꯫ ꯑꯗꯨ ꯅꯠꯇꯦꯗ, ꯁꯤꯗ ꯂꯥꯛꯑꯣ ꯍꯥꯏꯔꯝꯃꯗ꯭ꯔꯥ ꯍꯥꯏꯕ? ꯑꯣ, ꯌꯨꯝꯗꯣ꯫ ꯀꯨꯟꯁꯥꯗꯣ ꯂꯥꯛꯑꯗꯤ꯫ ꯑꯩꯅ, ꯑꯩ ꯐꯤ ꯂꯣꯟꯕꯗꯩꯅꯦ, ꯏꯄꯥ, ꯑꯩꯈꯣꯏ ꯕꯥꯁꯤꯅꯦ, ꯂꯣꯟꯒꯤꯗ ꯃꯉꯥ, ꯃꯔꯤ ꯂꯩꯌꯨ ꯂꯩꯍꯜꯂꯤꯅꯦ꯫ ꯌꯦꯟꯈꯤꯕꯗꯩꯀꯣ꯫ ꯅꯥꯏꯁ꯫ ꯀꯔꯤ? Please hold on. Hold this phone ꯍꯥꯏꯌꯣ꯫ It's my turn. ꯇꯤꯜꯍꯧꯁꯦ ꯆꯥꯁꯤꯜꯂꯣꯃꯦ꯫ ꯄꯥꯝꯃꯨꯗ꯭ꯔꯣ? ꯃꯣꯔꯣꯛ ꯁꯦꯝꯕ ꯌꯥꯕ꯭ꯔꯥ? ꯑꯣ, ꯕꯣꯏꯃꯣ꯫ ꯆꯥꯏꯕ ꯍꯧꯔꯦ꯫ ꯁꯤꯉꯩꯁꯦ ꯆꯥꯏꯗꯣꯏꯅꯤ꯫ ꯍꯟꯖꯤꯟ ꯍꯟꯖꯤꯟ ꯎꯠꯃꯟꯗꯅ꯫ ꯍꯟꯖꯤꯟ ꯍꯟꯖꯤꯟ ꯎꯠꯃꯟꯗꯅ ꯀꯩꯗꯧꯔꯕ? ꯃꯣꯔꯣꯛꯁꯦ, ꯁꯤꯁꯤꯔꯣ ꯍꯥꯏꯁꯦ? ꯃꯣꯔꯣꯛꯁꯦ꯫ ꯑꯗꯨꯁꯨ ꯁꯨꯝ ꯎꯠꯄꯅꯤ ꯀꯩꯗꯧꯔꯒꯦ? ꯑꯗꯨꯝ ꯎꯠꯄ ꯌꯥꯏꯌꯦ꯫ ꯁꯨꯃꯥꯏꯅ ꯃꯣꯔꯣꯛ ꯏꯁꯤꯡ ꯆꯥꯏꯁꯦ꯫ ꯀꯨꯏꯔꯦ ꯏꯁꯤꯡ ꯆꯥꯏꯗꯕ ꯑꯩꯈꯣꯏ꯫ ꯅꯨꯃꯤꯠ ꯐꯅꯌꯥꯝꯅꯤ ꯁꯨꯔꯦꯕ ꯆꯥꯏꯗꯨ꯫ ꯅꯣꯡ ꯆꯨꯈꯤꯕꯗꯩ ꯆꯥꯏꯗ꯭ꯔꯦꯕ꯫ ꯀꯨꯏꯔꯦ ꯅꯣꯡ ꯆꯨꯈꯤꯁꯦ꯫ ꯁꯨꯃꯥꯏꯅꯅꯦ ꯑꯩꯈꯣꯏꯅ ꯂꯦꯜꯂꯤ ꯄꯨꯟꯁꯤꯁꯦ, ꯄꯨꯟꯁꯤ ꯃꯍꯤꯡꯁꯦ꯫